ꯅꯪ ꯀꯦꯛ ꯀꯩꯅꯣ ꯇꯧꯔꯒꯨꯝꯁꯤꯗ ꯕꯥꯔꯗꯦ ꯀꯦꯛꯁꯨ ꯀꯩꯝꯇ ꯅꯤꯡꯁꯤꯡꯗꯦ ꯀꯦꯛ꯫ Good morning, guys. Welcome back to my channel. ꯃꯌꯥꯝ ꯅꯨꯡꯉꯥꯏꯕꯤꯔꯦꯅ ꯈꯜꯂꯤ꯫ ꯉꯁꯤꯗꯤ ꯁꯥꯟꯅꯕ ꯆꯠꯂꯨꯔꯦ꯫ ꯍꯜꯂꯛꯑꯦ꯫ ꯄꯨꯡ 6 ꯈꯔ ꯍꯦꯜꯂꯞ ꯁ꯭ꯋꯥꯏꯗ ꯍꯜꯂꯛꯑꯦꯕꯀꯣ꯫ ꯑꯗꯨꯅ ꯏꯔꯨ ꯃꯥꯏꯊꯕ ꯂꯣꯏꯔꯦ꯫ ꯏꯆꯥꯅꯨꯄꯥꯁꯨ ꯁ꯭ꯀꯨꯜ ꯆꯠꯇꯨꯒꯤ ꯕ꯭ꯔꯦꯛꯐꯥꯁ ꯆꯥꯔꯤ꯫ ꯉꯁꯤꯗꯤ ꯃꯥ ꯄꯔꯥꯊꯥ ꯑꯣꯏꯅ ꯄꯤꯖꯔꯝꯅꯦ꯫ ꯄꯔꯥꯊꯥ ꯆꯥꯕ ꯂꯣꯏꯔꯕꯣ? ꯑꯣꯕ ꯀꯌꯥꯝ ꯆꯥꯔꯕ? ꯑꯃ꯫ ꯑꯃ? ꯑꯃꯈꯛꯇꯪ? ꯆꯥꯁꯦ, ꯀꯩꯅꯣ, ꯆꯥꯁꯦ ꯈꯛꯇ ꯊꯛꯑꯣ ꯂꯥꯛꯑꯣꯃꯦ꯫ ꯂꯥꯛꯑꯣ, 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 ꯂꯥꯛꯑꯣ꯫ ꯁꯤꯗ ꯑꯂꯨ ꯌꯥꯎꯔꯤꯁꯤꯗꯤ꯫ ꯂꯥꯛꯑꯣꯅꯦ ꯍꯦ꯫ ꯃꯤꯅ ꯆꯥꯅꯤꯡꯗꯦꯗꯤ ꯎꯄꯥꯏ ꯂꯩꯕꯖꯥꯠ ꯅꯠꯇꯦ꯫ ꯄꯤꯖꯔꯨꯅꯨ ꯌꯥꯔꯦ꯫ ꯆꯥꯛ ꯂꯥꯝꯃ ꯀꯥꯟꯗ ꯅꯨꯡꯊꯤꯟꯗ ꯆꯥꯛ ꯆꯥꯖꯔꯅꯤ꯫ ꯇꯟꯗꯣ ꯑꯃꯈꯛꯅ ꯌꯥꯔꯣꯏ ꯍꯥꯏꯕ, ꯆꯥꯔꯤꯕ ꯇꯟꯗꯣ꯫ ꯑꯌꯨꯛꯀꯤ ꯄꯨꯡ 7 ꯃꯤꯅꯤꯠ 20 ꯆꯠꯈ꯭ꯔꯦ ꯍꯧꯖꯤꯛ꯫ ꯁꯦ, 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 ꯌꯥꯔꯦ꯫ ꯏꯆꯥꯅꯨꯄꯥ ꯊꯤꯟꯕ ꯆꯠꯄ ꯀꯥꯟꯗ ꯑꯩꯅ ꯑꯣꯐꯤꯁ ꯊꯥꯗꯕꯤꯔꯝꯃꯣꯏ, ꯃꯥ ꯉꯁꯤ ꯊꯕꯛ ꯌꯥꯝꯅ ꯂꯩ ꯍꯥꯏ꯫ ꯑꯣꯐꯤꯁꯇ ꯗꯥꯟꯁ ꯇꯧꯒꯗꯕꯁꯨ ꯂꯩ ꯍꯥꯏ꯫ ꯑꯗꯨꯅ ꯈꯔ ꯉꯟꯅ, ꯈꯔ ꯉꯟꯅ ꯍꯥꯏꯁꯦ ꯊꯤꯅ ꯉꯜꯂꯦ ꯀꯩꯅꯣꯁꯦ꯫ ꯍꯣꯔꯦꯟ ꯑꯩꯅ ꯊꯦꯡꯒꯨꯒꯤ ꯈꯨꯆꯠꯇ ꯊꯧꯔꯅꯦꯕꯀꯣ, ꯏꯆꯥꯅꯨꯄꯥ ꯊꯥꯗꯔꯝꯃꯀꯥꯟꯗ꯫ ꯑꯗꯨꯅ ꯉꯁꯥꯏ ꯑꯌꯨꯛ ꯁꯥꯟꯅꯕ ꯆꯠꯄ ꯀꯥꯟꯗꯗꯤ ꯅꯣꯡꯁꯦ ꯈꯔ ꯈꯔ ꯃꯪꯂꯤ ꯃꯪꯂꯤ ꯇꯧꯕꯅꯦ, ꯑꯗꯨꯕꯨ ꯍꯧꯖꯤꯛ ꯅꯨꯡꯁꯥ ꯅꯨꯡ ꯊꯣꯛꯂꯛꯇꯅ ꯌꯥꯝꯅ ꯀ꯭ꯂꯤꯌꯥꯔ ꯑꯣꯏꯔꯦ ꯁ꯭ꯀꯥꯏꯁꯦ꯫ ꯇꯤꯡꯈꯠꯂ ꯆꯠꯂꯣ, ꯇꯤꯡꯈꯠꯂ ꯆꯠꯂꯣ꯫ ꯏꯆꯥꯅꯨꯄꯥ ꯊꯥꯗꯕꯤꯔꯝꯃꯦ꯫ ꯑꯁ, ꯅꯪꯗꯤ ꯉꯟꯗꯤ ꯉꯜꯂꯤꯍꯦ, 7:30ꯁꯤꯗꯤ꯫ ꯍꯥ, ꯆꯦꯆꯦ? ꯊꯧꯕꯗ 8ꯗꯤ ꯇꯥꯔꯣ ꯀꯩꯁꯨ, ꯑꯩ ꯊꯧꯕ ꯀꯥꯟꯗ꯫ Silhouettes of you are like a taunt. Never really know just what you want. With you, I don't ever feel calm. ꯌꯨꯝꯗ ꯍꯜꯂꯛꯑꯦ ꯉꯁꯥꯏꯅꯀꯣ꯫ ꯑꯗꯨꯅ ꯊꯕꯛ ꯇꯧꯒꯗꯕ ꯃꯌꯥꯝ ꯑꯃ ꯇꯧꯍꯧꯈꯤꯒꯦ ꯆꯥꯛ ꯆꯥꯗ꯭ꯔꯤꯀꯥꯟꯗ꯫ ꯍꯧꯖꯤꯛ ꯄꯨꯡ 9:30ꯃꯨꯛ ꯇꯥꯁꯤꯜꯂꯛꯇꯣꯔꯦꯕꯀꯣ꯫ ꯑꯗꯣ ꯍꯌꯦꯡꯗꯤ ꯑꯃꯨꯛ ꯏꯆꯥꯅꯨꯄꯥꯒꯤ ꯕꯔꯊꯗꯦꯅꯦ꯫ ꯑꯗꯨꯅ ꯍꯣꯔꯦꯟ ꯏꯆꯥꯅꯨꯄꯥ ꯂꯥꯛꯑꯀꯥꯟꯗꯅꯤ ꯈꯪꯗꯦ, ꯑꯩꯈꯣꯏꯒꯤ ꯍꯥꯏꯒꯗꯕ ꯑꯩꯈꯣꯏ ꯅꯦꯇꯣꯟ ꯍꯣꯏ, ꯅꯤꯟꯇꯤ ꯍꯣꯏ, ꯀꯥꯟꯇꯤ ꯍꯣꯏ ꯀꯣ ꯃꯌꯥꯝ, ꯑꯗꯒꯤ ꯀ꯭ꯋꯥꯀꯩꯊꯦꯜꯒꯤ ꯍꯥꯏꯒꯗꯕ ꯃꯌꯥꯝ ꯑꯃ ꯄꯥꯎ ꯄꯤꯅꯔꯒꯦ꯫ ꯑꯗꯨꯅ ꯍꯌꯦꯡ ꯃꯥꯒꯤ ꯕꯔꯊꯗꯦꯁꯦ ꯆꯥꯛ ꯑꯣꯏꯅ ꯄꯨꯂꯞ ꯆꯥꯃꯤꯟꯅꯔꯅꯦꯕꯀꯣ꯫ ꯏꯗꯤꯇꯤꯡ ꯂꯣꯏ ꯉꯝꯗ꯭ꯔꯤ꯫ ꯉꯁꯥꯏ ꯑꯃꯨꯛ ꯉꯥꯏꯍꯥꯛ ꯑꯃꯨꯛ ꯇꯨꯝꯃꯨꯔꯦ, ꯇꯨꯝꯅꯤꯡꯃꯟꯗꯅꯀꯣ꯫ ꯑꯗꯨꯒ ꯑꯃꯨꯛ ꯍꯧꯒꯠꯂꯒ ꯑꯃꯨꯛ ꯏꯗꯤꯇꯤꯡ ꯇꯧꯔꯝꯕꯅꯦ꯫ ꯉꯝꯗ꯭ꯔꯦ, ꯅꯪꯗ꯭ꯔꯦ꯫ ꯄꯨꯡ 1 ꯇꯥꯁꯤꯜꯂꯛꯇꯣꯔꯦ, ꯃꯤꯅꯤꯠ 10 ꯋꯥꯠꯂꯤ꯫ ꯏꯆꯥꯅꯨꯄꯥ ꯑꯝꯇ ꯂꯧꯕꯤꯔꯨꯈꯤꯒꯦ꯫ ꯍꯣꯔꯦꯟ ꯍꯜꯂꯛꯑꯒ ꯑꯣꯏꯅ ꯇꯞꯅ ꯏꯪꯅ ꯇꯧꯔꯒꯦ ꯑꯩ꯫ ꯉꯁꯤꯗꯤ ꯏꯆꯥꯅꯨꯄꯥ ꯂꯧ ꯂꯥꯛꯄꯗ ꯃꯣꯏ ꯁ꯭ꯀꯨꯜꯗ ꯃꯅꯨꯡꯗ ꯊꯧꯖꯤꯟꯍꯟꯕ ꯌꯥꯗ꯭ꯔꯦ꯫ ꯀꯩꯗꯧꯔꯕꯖꯥꯠꯅꯣ ꯈꯪꯗꯦ꯫ ꯃꯅꯨꯡꯗ ꯑꯃꯠꯇ ꯈꯥꯝꯍꯟꯗ꯭ꯔꯦꯕꯀꯣ꯫ ꯑꯩꯈꯣꯏ ꯑꯝꯇ ꯍꯪꯒꯦ꯫ ꯃꯣꯏꯒꯤ ꯀꯅꯥꯝꯇ ꯆꯪꯍꯜꯂꯅꯨꯅ ꯍꯥꯏꯔꯕ ꯖꯥꯠꯂꯣ ꯈꯪꯗꯦ꯫ ꯂꯥꯞꯅ ꯁꯤꯗ ꯊꯝꯂꯝꯃꯒꯦ꯫ ꯃꯃꯥꯡ ꯍꯣꯏ ꯃꯣꯏꯒꯤ ꯒꯦꯠ ꯃꯌꯥꯗꯨꯕꯨꯗꯤ ꯍꯥꯡꯉꯦꯕꯀꯣ꯫ ꯍꯥꯡꯉꯒꯁꯨ ꯍꯣꯔꯦꯟ ꯊꯧꯗꯣꯛꯄ ꯍꯦꯛꯇ ꯌꯥꯗꯦꯕ꯫ ꯃꯤꯅꯤꯠ 10ꯃꯨꯛ ꯀꯩꯃꯨꯛ ꯍꯦꯛꯇ ꯆꯪꯉꯦꯕꯀꯣ꯫ ꯃꯅꯨꯡꯗ ꯊꯝꯕꯗꯤ ꯐꯕ꯫ ꯑꯗꯨꯅ ꯁꯤꯗ ꯂꯥꯞꯅ ꯊꯝꯂꯝꯃꯦ꯫ ꯃꯣꯏꯁꯤꯗ ꯕꯥꯁꯀꯦꯠ ꯒ꯭ꯔꯥꯎꯟꯁꯤꯗ ꯑꯉꯥꯡꯁꯤꯡ ꯁꯥꯟꯅꯔꯤꯕꯀꯣ꯫ ꯉꯔꯥꯡꯁꯨ ꯃꯣꯏ ꯁꯥꯟꯅꯕꯒꯤ ꯄꯦꯔꯦꯜꯂ ꯈꯪꯗꯦ, ꯃꯣꯏꯁꯨ ꯊꯣꯛꯂꯛꯑꯒ ꯒꯥꯔꯤ ꯃꯌꯥꯝ ꯈꯥꯝꯖꯤꯟꯕꯗꯒꯤ ꯁꯥꯟꯅꯕ ꯀꯌꯥ ꯅꯨꯡꯉꯥꯏꯇꯕꯅꯦꯕ꯫ ꯑꯗꯣ ꯁꯤꯒꯤꯅꯤ ꯍꯥꯏ, ꯁꯤꯒꯤ ꯒꯥꯔꯤ ꯃꯅꯨꯡꯗ ꯊꯧꯖꯤꯟꯍꯟꯗꯕ ꯍꯥꯏꯇꯥꯔꯦ ꯉꯁꯤꯒꯤ ꯑꯣꯏꯅ꯫ ꯒꯥꯔꯤ ꯃꯆꯥ ꯃꯆꯥꯕꯨꯗꯤ ꯁ꯭ꯋꯥꯏ ꯒꯦꯠ ꯃꯌꯥꯗ ꯊꯧꯖꯤꯜꯍꯜꯂꯦꯕꯀꯣ, ꯒꯥꯔꯤ ꯑꯆꯧꯕꯗꯤ ꯊꯧꯖꯤꯟꯍꯟꯗ꯭ꯔꯦ꯫ ꯑꯉꯥꯡ ꯃꯣꯏꯒꯤ ꯁꯥꯟꯅꯐꯝ ꯂꯩꯇꯕꯅꯤꯅꯕ꯫ ꯑꯁ, ꯆꯦꯜꯂꯛꯏꯁꯦ ꯄꯨꯡ 1:30 ꯇꯥꯕꯗ ꯃꯤꯅꯤꯠ 10 ꯋꯥꯠꯂꯤꯕꯀꯣ꯫ ꯒꯥꯔꯤ ꯊꯧꯖꯤꯜꯍꯜꯂꯦꯕ, ꯌꯥꯔꯦꯕ ꯍꯧꯖꯤꯛ꯫ ꯑꯗꯨꯅ ꯑꯝꯇ ꯊꯧꯖꯤꯜꯂꯨꯒꯦ꯫ ꯂꯥꯞꯅ ꯈꯥꯝꯕꯅꯤꯅꯕꯀꯣ, ꯎꯄꯥꯏ ꯂꯩꯇꯕꯒꯤ ꯂꯥꯞꯅ ꯈꯥꯝꯕꯩ ꯋꯥꯅꯦꯕꯀꯣ꯫ ꯑꯗꯨꯅ ꯌꯥꯔꯕꯅꯤꯅ ꯑꯝꯇ ꯊꯧꯖꯤꯜꯂꯨꯈꯤꯒꯦ꯫ ꯏꯆꯥꯅꯨꯄꯥ ꯉꯁꯥꯏꯅ ꯊꯥꯗꯕꯤꯔꯝꯃꯦ꯫ ꯑꯗꯨꯒ ꯑꯩ ꯑꯃꯨꯛ ꯄꯨꯡ 4 ꯇꯥꯁꯜꯂꯛꯑꯦ ꯀꯣ꯫ ꯑꯩ ꯑꯃꯨꯛ ꯑꯩ ꯅꯨꯄꯤ ꯂꯧꯕ ꯆꯠꯄ ꯑꯣꯏꯅ ꯏꯕꯥꯅꯤ ꯄꯨꯜꯂꯒ ꯍꯌꯦꯡ ꯏꯆꯥꯅꯨꯄꯥꯒꯤ ꯕꯔꯊꯗꯦ ꯂꯩꯗꯅ, ꯃꯥꯒꯤ ꯀꯩ ꯀꯩꯅꯣ ꯍꯤꯟꯖꯥꯡ ꯅꯥꯄꯤꯔ ꯀꯩꯅꯣ, ꯍꯌꯦꯡꯒꯤ ꯇꯧꯅꯕ ꯁꯦꯝꯖꯕ ꯍꯥꯏꯇꯥꯔꯦ꯫ ꯍꯌꯦꯡꯒꯤ ꯆꯥꯅꯕꯒꯤ, ꯍꯌꯦꯡꯒꯤ ꯁꯤꯖꯤꯟꯅꯅꯕꯒꯤ ꯀꯩ ꯀꯩꯅꯣ ꯂꯩꯅꯦꯌꯦꯀꯣ, ꯏꯟꯖꯥꯡ ꯅꯥꯄꯤꯒꯨꯝꯕ ꯃꯥꯜꯂꯦꯕꯀꯣ꯫ ꯑꯗꯨꯅ ꯄꯥꯎꯁꯨ ꯑꯃꯠꯇ ꯍꯥꯏꯗ꯭ꯔꯤꯌꯦ ꯇꯧꯔꯤꯁꯦ꯫ ꯍꯣꯔꯦꯟ ꯀꯣꯟꯅ ꯇꯞꯅ ꯍꯥꯏꯔꯒꯦ꯫ ꯐꯦꯃꯤꯂꯤ ꯉꯥꯛꯇꯅꯤꯅ ꯀꯩꯁꯨ ꯀꯩꯅꯣ ꯇꯧꯔꯝꯃꯔꯣꯏꯕꯀꯣ꯫ ꯎꯔ ꯃꯥꯜꯂꯦ ꯏꯕꯥꯅꯤꯃꯛ꯫ ꯎꯔꯦ, ꯎꯔꯦ꯫ ꯅꯠꯇꯦꯗ, ꯀꯦꯃꯦꯔꯥꯗꯤ ꯏꯕꯥꯅꯤꯃꯛ ꯎꯕ꯭ꯔꯥ ꯌꯦꯡꯕꯅꯤꯗ꯫ ꯎꯔꯦ꯫ ꯏꯕꯥꯅꯤ ꯄꯨꯜꯂꯦ ꯍꯧꯖꯤꯛ꯫ ꯑꯗꯣ ꯀꯩꯗꯧꯁꯦꯕ? ꯅꯪ ꯄꯣꯠ ꯆꯩ ꯂꯩꯕꯁꯦ ꯀꯥꯏꯗꯒꯤ ꯀꯥꯁꯦ? ꯕꯖꯥꯔ ꯄꯣꯂꯛꯇꯒꯤꯔꯣ? ꯑꯗꯨꯅ ꯑꯩ ꯍꯧꯖꯤꯛ ꯉꯥꯏꯍꯥꯛ ꯂꯩꯔꯒ ꯑꯣꯟ ꯗ ꯋꯦꯗꯒꯤ ꯄꯥꯎ ꯂꯣꯏꯅꯃꯛ ꯄꯤꯈ꯭ꯔꯒꯦ꯫ ꯁꯤꯒꯤ ꯄꯔꯦꯡꯗꯒꯤ ꯌꯦꯡꯉꯁꯦ ꯍꯥꯏꯔꯕ? कहाँ से? कहाँ से देखेगा? ꯀꯥꯟꯕꯝꯂꯣ? ꯀꯥꯟꯕꯝꯕꯨ ꯂꯩꯇꯦꯅꯦ꯫ ꯑꯗꯨꯒꯤ ꯒꯥꯔꯤꯗꯨꯒꯤ ꯅꯥꯀꯟꯗ ꯆꯠꯂꯣ꯫ 70 ꯇꯧꯔꯁꯤꯀꯣ꯫ ꯌꯥꯕꯅꯤ ꯍꯥ꯫ ꯑꯣꯟꯗꯦ ꯃꯣꯏꯁꯦ꯫ ꯃꯣꯏꯅ ꯁꯤ ꯂꯧꯔꯣꯅ ꯍꯥꯏꯔꯒ ꯂꯧꯕ꯫ ꯀꯣꯕꯤ ꯃꯨꯟꯅꯔꯦ, ꯌꯥꯗ꯭ꯔꯦꯅꯦ ꯇꯧꯔꯤꯁꯦ꯫ ꯄꯣꯠ ꯆꯩ ꯂꯩꯕ ꯂꯣꯏꯔꯦ꯫ ꯑꯗ ꯍꯩꯅꯧ ꯊꯤꯔꯤꯕꯀꯣ꯫ ꯍꯩꯅꯧꯁꯦ ꯑꯗꯨ ꯃꯌꯥꯝ ꯌꯣꯜꯂꯤ ꯃꯌꯥꯝꯁꯤꯗꯤ꯫ ꯍꯥ? ꯑꯗ ꯃꯌꯥꯝ ꯌꯥꯎꯔꯤ ꯃꯌꯥꯝꯁꯤꯗꯤ꯫ ꯑꯍꯣꯡꯕ ꯊꯤꯔꯤꯅꯦ, ꯀꯩꯗꯧꯔꯒꯦ? ꯑꯣꯀꯦ, ꯑꯗꯨꯅ ꯑꯩꯈꯣꯏ ꯑꯍꯣꯡꯕ ꯁꯔꯆ ꯇꯧꯔꯨꯈꯤꯒꯦ꯫ ꯂꯝꯕꯤꯗ ꯊꯥꯔ ꯌꯣꯟꯕ ꯀꯥꯡꯕꯨꯗꯣ ꯆꯥꯅꯤ ꯆꯥꯔꯗꯤ ꯑꯍꯣꯡꯕ ꯆꯥ ꯐꯩꯌꯦꯕ, ꯅꯠꯇ꯭ꯔꯥ? ꯍꯥ? ꯑꯇꯥꯡꯕ ꯆꯥꯔꯁꯨ ꯍꯩꯅꯧꯅꯤ, ꯑꯍꯣꯡꯕ ꯆꯥꯔꯁꯨ ꯍꯩꯅꯧꯅꯤ, ꯅꯠꯇ꯭ꯔꯥ? ꯂꯩ ꯌꯥꯝ ꯌꯣꯜꯂꯦꯅꯦꯍꯦ꯫ ꯀꯗꯥꯏꯅꯣ? ꯂꯩꯔꯣ? ꯌꯦꯡꯕꯤꯔꯣꯅꯦ꯫ ꯑꯃꯠꯇ ꯌꯥꯎꯗꯦꯗ ꯁ꯭ꯋꯥꯏꯗꯗꯤ ꯍꯩꯅꯧ꯫ ꯉꯁꯥꯏꯅ ꯑꯁꯣꯝꯒꯤ ꯅꯥꯀꯟꯗ ꯆꯠꯂꯝꯃꯗꯤ ꯐꯪꯅꯤꯗꯣ꯫ ꯑꯩꯈꯣꯏꯅ ꯁꯕꯖꯤ ꯂꯩꯔꯤꯗꯣ, ꯑꯗꯨꯒꯤ ꯑꯁꯣꯝ ꯅꯥꯀꯟꯗ ꯆꯠꯂꯗꯤ꯫ ꯅꯪ ꯁꯣꯝꯗ ꯑꯃꯨꯛ ꯂꯥꯛꯑꯦ ꯑꯩꯈꯣꯏꯗꯤ꯫ ꯕꯥ, ꯕꯥ, ꯀꯅꯥꯝ ꯂꯩꯇꯕ ꯖꯥꯠꯂꯣ? ꯀꯅꯥꯝ ꯂꯩꯇ꯭ꯔꯥ? ꯁꯪꯒꯣꯏꯗ? ꯑꯣ, ꯀꯩꯅꯣꯅꯦ, ꯍꯌꯦꯡꯗꯤ ꯑꯩꯈꯣꯏꯗ ꯆꯥꯛ ꯆꯥꯔꯁꯦ ꯃꯌꯥꯝ꯫ ꯗꯦꯕꯦꯟꯒꯤ ꯕꯔꯊꯗꯦ꯫ ꯑꯗꯨꯅꯤꯅꯦ, ꯉꯔꯥꯡ ꯑꯕꯦꯝꯃꯅ ꯀꯩꯅꯣ, ꯀꯩ ꯂꯩꯌꯨ ꯍꯥꯏꯗꯣꯏꯅꯣꯅ ꯌꯥꯝ ꯍꯪꯉꯝꯕꯅꯤꯅꯦ, ꯀꯩꯅꯣ? ꯑꯗꯩ ꯃꯥ ꯉꯁꯥꯏ ꯍꯥꯏꯗꯤ, ꯅꯆꯥꯅꯨꯄꯤꯅ ꯉꯁꯥꯏ ꯍꯥꯏꯔꯝꯃꯤ, ꯀꯩꯅꯣꯝ ꯍꯥꯏꯔꯝꯃꯤꯅꯦꯍꯦ꯫ ꯖꯣꯃꯦꯇ꯭ꯔꯤꯒꯤ ꯀꯩꯅꯣꯝ ꯍꯥꯏꯅꯦ, ꯑꯗꯨ ꯕꯣꯛꯁꯇꯨꯃ ꯂꯩꯔꯁꯤ ꯀꯥꯏꯅ ꯀꯩꯅꯣꯝ ꯍꯥꯏꯔꯝꯕꯅꯤꯅꯦ꯫ ꯆꯠꯂꯒꯦ꯫ ꯆꯠꯂꯁꯤꯔ ꯏꯕꯥꯅꯤ? ꯍꯩꯅꯧꯁꯤ ꯐꯖꯗ꯭ꯔꯦ ꯌꯦꯡꯉꯣ꯫ ꯑꯩꯈꯣꯏꯗꯤ ꯂꯣꯏ ꯍꯦꯛꯇꯠꯂꯤꯅꯦ ꯑꯩꯅ꯫ ꯁꯤ ꯄꯣꯠꯁꯦ꯫ ꯑꯁ, ꯃꯨꯜꯍꯜꯂꯣ꯫ ꯀꯅꯥꯝ ꯍꯦꯛ ꯌꯥꯗꯦ, ꯑꯩ ꯆꯪꯉꯒ ꯐꯖꯅ ꯂꯣꯏ ꯍꯦꯛꯇꯠꯂꯤꯅꯦ꯫ ꯁꯤꯗꯤ ꯀꯩꯅꯣꯒꯤ ꯂꯥ, ꯆꯠꯂꯁꯤ꯫ ꯀꯩꯅꯣꯗꯨ ꯑꯣꯏꯔꯝꯒꯅꯤ, ꯑꯍꯥꯎꯕꯗꯣ꯫ ꯍꯌꯦꯡ ꯀꯥꯎꯅꯤ ꯆꯥꯛ꯫ ꯑꯌꯨꯛꯂꯣ ꯅꯨꯡꯗꯥꯡꯂꯣ? ꯅꯨꯡꯗꯥꯡ꯫ ꯅꯨꯡꯗꯥꯡꯅ ꯐꯩꯌꯦꯕ꯫ ꯌꯨꯅꯨꯁ꯫ ꯌꯨꯝꯗ ꯌꯧꯔꯛꯑꯦ꯫ ꯄꯣꯠ ꯍꯌꯦꯡꯒꯤ ꯂꯩꯕ ꯌꯥꯕ ꯂꯣꯏꯅꯃꯛ ꯂꯩꯕ ꯂꯣꯏꯔꯦ꯫ ꯁꯤꯗꯤ ꯗꯤꯁꯄꯣ ꯄ꯭ꯂꯦꯠ, ꯗꯤꯁꯄꯣ ꯒ꯭ꯂꯥꯁ, ꯑꯗꯨꯒꯨꯝꯕ ꯈꯛ ꯉꯥꯏꯔꯦꯕꯀꯣ꯫ ꯑꯩ ꯏꯔꯨ ꯑꯝꯇ ꯂꯨꯊꯣꯛꯈꯤꯒꯦ꯫ ꯄꯤꯇꯥ ꯂꯩꯕ ꯖꯥꯠꯂꯥ? ꯅꯪ ꯍꯥꯏꯕꯤꯈ꯭ꯔꯕ ꯂꯣꯏꯅꯃꯛ? ꯅꯦꯅꯗꯤ ꯍꯥꯏꯔꯝꯃꯦ꯫ ꯑꯗꯨꯒ ꯑꯇꯩꯗꯤ ꯂꯣꯀꯦꯜꯗꯣ ꯐꯣꯟ ꯇꯧꯔꯤ ꯄꯥꯏꯗꯦ, ꯅꯨꯡꯗꯥꯡꯗ ꯑꯣꯏꯅ ꯍꯥꯏꯗꯅ꯫ ꯅꯦꯟꯇꯤꯁꯨ ꯍꯥꯏꯈ꯭ꯔꯕ? ꯍꯥꯏꯗꯦ, ꯅꯦꯟꯇꯤꯁꯨ꯫ ꯑꯗꯣ ꯑꯗꯨꯝ ꯐꯣꯟ ꯇꯧꯁꯟꯕꯤꯔꯣ, ꯑꯣꯐꯤꯁꯇ ꯂꯩꯔꯁꯨ꯫ ꯑꯩ ꯐꯣꯟ ꯑꯗꯨꯝ ꯍꯥꯏꯔꯣ꯫ ꯂꯩꯕ ꯌꯥꯕꯩ ꯂꯣꯏ ꯂꯩꯔꯦ꯫ ꯍꯌꯦꯡ ꯁꯤꯗꯒꯤ ꯗꯤꯁꯄꯣ ꯄ꯭ꯂꯦꯠ, ꯇꯤꯜꯍꯧ ꯂꯩꯔꯦ, ꯀꯩꯀꯩ ꯂꯩꯔꯦ, ꯗꯤꯁꯄꯣ ꯅꯨꯡ ꯂꯩꯔꯒ ꯂꯣꯏꯔꯦ ꯍꯌꯦꯡ꯫ ꯀꯩꯅꯣ ꯕꯨꯡꯉꯣ? ꯋꯥꯠ? ꯕꯕꯥ ꯅꯉꯣꯟꯗ ꯅꯍꯥꯟꯃꯨꯛ ꯍꯪꯗꯦ꯫ ꯅꯪꯅꯦ, ꯅꯪ ꯀꯦꯛ ꯀꯩꯅꯣ ꯇꯧꯔꯒꯨꯝꯁꯤꯗ ꯍꯥꯏꯗꯤ ꯀꯦꯛꯁꯨ ꯀꯩꯝꯇ ꯅꯤꯡꯁꯤꯡꯗꯦ꯫ ꯀꯦꯛ ꯂꯩꯈꯤꯗ꯭ꯔꯥ? ꯂꯩꯔꯔꯣꯏꯌꯦ? ꯅꯪ ꯍꯌꯦꯡ ꯂꯩꯅꯤꯡꯉꯁꯨ ꯍꯌꯦꯡ ꯂꯩ ꯌꯥꯔꯦ꯫ ꯀꯩꯅꯣ? ꯑꯗꯨꯗ ꯌꯥꯎꯔꯤꯗꯨꯗꯤ? ꯁꯦꯕꯣꯠ ꯌꯥꯎꯗꯤꯌꯦ? ꯌꯥꯎꯔꯝꯒꯅꯤꯗ ꯑꯗꯨꯅꯦꯕ꯫ ꯑꯩ ꯁꯤ ꯍꯌꯦꯡ ꯄꯨꯗꯣꯏꯕ꯫ ꯁꯤ ꯅꯪ ꯍꯌꯦꯡ ꯁ꯭ꯀꯨꯜꯗ ꯄꯨꯔꯒ ꯅꯪꯒꯤ ꯐ꯭ꯔꯦꯟꯈꯩꯗꯣ, ꯅꯪꯒꯤ ꯑꯣꯟꯂꯤ ꯀ꯭ꯂꯥꯁꯀꯤ ꯁꯦꯛꯁꯟ ꯅꯪꯒꯤꯗꯣ, ꯃꯗꯨꯈꯛ ꯌꯦꯜꯂꯣ ꯂꯣꯏꯅꯃꯛ꯫ ꯅꯨꯄꯤꯁꯨ ꯅꯨꯄꯥꯁꯨ ꯂꯣꯏꯅꯃꯛ꯫ "Today is my birthday. Give me a gift. I'll give a toffee" ꯍꯥꯏꯔꯣ꯫ ꯑꯗꯨꯅ ꯏꯔꯨ ꯑꯝꯇ ꯂꯨꯊꯣꯛꯎꯈꯤꯒꯦ꯫ ꯍꯥꯞꯄꯕꯣ? ꯍꯥꯞꯄꯦ꯫ ꯂꯥꯛꯑꯣ, ꯂꯥꯛꯑꯣ, ꯂꯥꯛꯑꯣ꯫ ꯆꯥꯛ ꯆꯥꯔꯁꯤ꯫ ꯆꯥꯛ ꯆꯥꯊꯣꯛꯑꯒꯦ ꯑꯩꯈꯣꯏꯒꯤꯗꯤ꯫ ꯉꯥ ꯀꯧꯇꯥ ꯊꯣꯡꯉꯦ ꯉꯁꯤꯗꯤ꯫ ꯆꯥꯒꯗꯣꯏꯅꯦ꯫ ꯆꯥꯔꯁꯤ, ꯆꯥꯔꯁꯤ꯫ ꯃꯍꯤꯗꯣ ꯇꯣꯉꯥꯟꯅ ꯑꯩꯅ ꯂꯧꯒꯦ ꯇꯧꯕ꯫ ꯁꯤꯅ ꯉꯁꯥꯏ ꯂꯩꯔꯛꯄ ꯈꯖꯤꯡ꯫ ꯂꯥꯛꯑꯣ꯫ ꯑꯗꯨꯅ ꯃꯌꯥꯝ, ꯑꯩ ꯉꯁꯤꯒꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚꯤꯌꯨꯋꯔꯁ ꯑꯣꯏꯕꯤꯔꯒ ꯁꯕꯁꯀ꯭ꯔꯥꯏꯕ ꯇꯧꯕꯤꯔꯝꯃꯨꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.